ꯑꯩꯅ ꯍꯥꯏꯕꯗꯤ ꯆꯥꯎꯔꯥꯛꯅ ꯂꯨꯄꯥ ꯂꯥꯛ 5 ꯄꯥꯏꯔꯛꯑꯣ ꯍꯥꯏꯕꯅꯤ. ꯄꯥꯏꯗꯕ ꯌꯥꯗꯦꯅ ꯂꯩꯇꯦꯀꯣ. ꯑꯗꯨ ꯀꯩꯒꯨꯝꯕ ꯅꯪꯅ ꯕ꯭ꯂꯨ ꯀꯣꯂꯔ ꯖꯣꯕ ꯇꯧꯅꯤꯡꯉꯕ ꯅꯠꯇ꯭ꯔꯒ ꯑꯥꯎꯠ ꯑꯣꯐ ꯗꯨꯕꯥꯏꯗ ꯂꯩꯔꯒ ꯃꯆꯥ ꯃꯁꯨꯒꯨꯝꯕꯗ ꯊꯕꯛ ꯇꯧꯅꯤꯡꯉꯗꯤ ꯅꯪ ꯂꯥꯛ ꯑꯃꯅꯁꯨ ꯀꯣꯟꯅꯅꯤ. ꯗꯨꯕꯥꯏꯗ ꯋꯥꯏꯠ ꯀꯣꯂꯔ ꯖꯣꯕ ꯇꯧꯒꯦꯅ ꯈꯜꯂꯛꯑꯗꯤ ꯃꯇꯝ ꯆꯪꯉꯛꯀꯅꯤ, ꯍꯦꯛꯇ ꯐꯪꯉꯣꯏ. ꯕ꯭ꯂꯨ ꯀꯣꯂꯔ ꯖꯣꯕꯇꯤ ꯐꯪꯒꯅꯤ. ꯕ꯭ꯂꯨ ꯀꯣꯂꯔ ꯖꯣꯕ ꯍꯥꯏꯕꯗꯤ ꯂꯦꯕꯔ ꯂꯤꯁꯇ ꯆꯟꯕꯗꯨꯅꯤ. ꯀꯦꯐꯦꯇꯦꯔꯤꯌꯥꯒꯨꯝꯕ, ꯔꯦꯁꯇꯨꯔꯦꯟꯒꯨꯝꯕ, ꯒ꯭ꯔꯣꯁꯔꯤꯒꯨꯝꯕꯗ ꯗꯤꯂꯤꯚꯔꯤ ꯇꯧꯕ ꯑꯗꯨꯒꯨꯝꯕꯗꯨꯗꯤ ꯐꯪꯒꯅꯤ. ꯅꯪ ꯂꯥꯛ ꯑꯃꯈꯛꯇꯪ ꯄꯥꯏꯔꯛꯑꯁꯨ ꯏꯖꯤꯗꯤ ꯑꯗꯨꯝ ꯐꯪꯒꯅꯤ. ꯑꯗꯨꯝ ꯃꯐꯝ ꯈꯨꯗꯤꯡꯃꯛꯇ ꯂꯩꯕꯅꯤ. ꯑꯗꯨꯒꯨꯝꯕ ꯊꯕꯛ ꯇꯧꯒꯦꯅ ꯈꯜꯂꯗꯤ ꯅꯪ ꯂꯥꯛ 1.5 2ꯅ ꯏꯖꯤꯂꯤ ꯀꯣꯟꯅꯅꯤ. ꯑꯗꯨꯕꯨ ꯋꯥꯏꯠ ꯀꯣꯂꯔ ꯖꯣꯕ ꯇꯧꯒꯦꯅ ꯈꯜꯂꯛꯑꯗꯤ ꯏꯖꯤ ꯅꯠꯇꯦ. ꯁꯤꯗ ꯃꯇꯝ ꯆꯪꯉꯛꯀꯅꯤ, ꯊꯤꯕ ꯃꯊꯧ ꯇꯥꯔꯛꯀꯅꯤ, ꯑꯇꯣꯞꯄ ꯃꯐꯝꯗ ꯏꯟꯇꯔꯚ꯭ꯌꯨ ꯃꯌꯥꯝ ꯄꯤꯔꯛꯀꯅꯤ, ꯑꯗꯨꯒꯨꯝꯕ ꯃꯌꯥꯝ ꯂꯥꯛꯀꯅꯤ. ꯂꯩꯕ, ꯑꯦꯛꯁꯄꯦꯟꯁ ꯆꯥꯕ ꯂꯣꯏꯅ ꯇꯧꯔꯛꯀꯅꯤ. ꯅꯪꯒꯤ ꯂꯛꯅ ꯐꯔꯗꯤ ꯊꯥ ꯑꯃꯗ ꯐꯪꯈꯤꯕ ꯌꯥꯏ, 2ꯗ ꯐꯪꯈꯤꯕ ꯌꯥꯏ, 3ꯗ ꯐꯪꯈꯤꯕ ꯌꯥꯏ. ꯃꯤ ꯀꯣꯡꯒꯥꯏ ꯑꯃ ꯊꯥ 6 7 ꯂꯩꯔꯝꯃꯒ ꯍꯟꯈꯤꯕꯁꯨ ꯃꯌꯥꯝ ꯌꯥꯎꯏ. ꯅꯉꯣꯟꯗ ꯀꯣꯟꯅ ꯄ꯭ꯔꯣꯕ꯭ꯂꯦꯝ ꯂꯥꯛꯇꯅꯕ ꯑꯗꯨꯒꯤ ꯑꯦꯃꯥꯎꯟꯗꯣ ꯂꯥꯛ 5ꯃꯨꯛꯇꯣ ꯊꯝꯖꯤꯜꯂꯣ, ꯑꯗꯨꯒ ꯊꯕꯛꯇꯨ ꯊꯤꯕ ꯂꯥꯛꯑꯣꯅ ꯍꯥꯏꯕ ꯋꯥꯅꯤ. ꯑꯗꯨ ꯅꯪꯒꯤ ꯅꯁꯥꯒꯤ ꯃꯥꯏꯟꯁꯦꯠꯅꯤ. ꯅꯪꯅ ꯀꯩꯒꯨꯝꯕ ꯕ꯭ꯂꯨ ꯀꯣꯂꯔꯒꯤ ꯖꯣꯕ ꯇꯧꯅꯤꯡꯉꯦ ꯑꯗꯨꯑꯣꯏꯗꯤ ꯂꯥꯛ 1 2.5 ꯄꯥꯏꯕꯤꯔꯒ ꯑꯗꯨꯝ ꯐꯪꯈꯤꯅꯤ. ꯅꯪꯅ ꯑꯦꯛꯁꯄꯦꯛꯇꯦꯁꯟ ꯇꯧꯔꯤꯕ, ꯅꯪꯅ ꯑꯗꯨꯒꯤ ꯖꯣꯕꯇꯨ ꯇꯧꯒꯦꯅ ꯈꯜꯂꯗꯤ ꯂꯥꯛ 5ꯃꯨꯛ ꯄꯥꯏꯔꯛꯇꯕ ꯁꯨꯡꯌꯥ ꯌꯥꯔꯣꯏ. ꯍꯥꯏꯕ ꯋꯥꯏꯠ ꯀꯣꯂꯔ ꯖꯣꯕꯇꯨ ꯐꯪꯉꯛꯅꯕ ꯍꯣꯠꯅꯕꯗ ꯃꯇꯝ ꯆꯪꯉꯛꯀꯅꯤ. ꯁꯣ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯑꯩ ꯃꯌꯥꯝꯗ ꯁꯤꯌꯔ ꯇꯧꯖꯔꯛꯄꯅꯤ. ꯅꯁꯥꯅ ꯒ꯭ꯌꯥꯟ ꯇꯥꯔꯗꯤ ꯐꯔꯦ, ꯅꯠꯇ꯭ꯔꯗꯤ ꯑꯗꯨꯝ ꯑꯣꯐꯦꯟꯁ ꯇꯧꯅꯕ, ꯐꯅ ꯍꯥꯏꯔꯁꯨ ꯑꯗꯨꯝ ꯕꯦꯗ ꯀꯃꯦꯟ ꯂꯥꯛꯀꯅꯤ, ꯐꯠꯇꯅ ꯍꯥꯏꯔꯁꯨ ꯑꯗꯨꯝ ꯂꯥꯛꯀꯅꯤ. ꯅꯁꯥꯒꯤ ꯃꯥꯏꯟꯁꯦꯠꯅꯤ. ꯑꯩꯒꯤ ꯋꯥꯕꯨ ꯃꯌꯥꯝꯗ ꯑꯦꯂꯔꯠ ꯄꯤꯕꯤꯕ ꯍꯥꯏꯕꯗꯤ ꯁꯤꯗ ꯂꯥꯛꯑꯒ ꯏꯁꯀꯦꯝꯁꯨ ꯃꯌꯥꯝ ꯇꯧꯏ. ꯑꯣꯟꯂꯥꯏꯟꯅꯤ, ꯑꯣꯟꯂꯥꯏꯟ ꯖꯣꯕ ꯄꯤꯔꯤꯃꯦꯅ ꯇꯧꯔꯤꯁꯦ ꯑꯣꯟꯂꯤ 10% ꯃꯨꯛꯇꯅꯤ ꯏꯀ꯭ꯋꯦꯔꯦꯠ ꯑꯣꯏꯗꯣꯔꯤꯕ. ꯑꯇꯣꯞꯄꯗꯤ ꯂꯣꯏꯅ ꯐ꯭ꯔꯣꯗ ꯉꯥꯛꯇꯅꯤ. ꯅꯉꯣꯟꯗ ꯑꯦꯛꯁꯄꯦꯛꯇꯦꯁꯟ ꯄꯤꯔꯤꯗꯣ ꯑꯗꯨ ꯁꯨꯡꯑꯣꯏ ꯑꯣꯏꯔꯛꯑꯣꯏ. ꯑꯋꯥꯔꯅꯦꯁ ꯍꯥꯏꯇꯥꯔꯦꯀꯣ, ꯈꯪꯍꯟꯅꯤꯡꯉꯦꯕ ꯁꯤꯒꯨꯝꯕꯁꯦ. ꯑꯦꯛꯁꯄꯦꯛꯇꯦꯁꯟ ꯇꯧꯔꯤꯗꯣ ꯅꯠꯇ꯭ꯔꯒ ꯋꯥꯔꯁꯤꯅ ꯗꯨꯕꯥꯏꯗ ꯂꯩꯔꯒ ꯀꯣꯏꯆꯠ ꯆꯠꯂꯒ ꯃꯐꯝ ꯂꯣꯏꯅꯃꯛ ꯀꯋꯔ ꯇꯧꯔꯒ ꯀꯣꯏꯔꯤ ꯈꯣꯠꯂꯤ ꯍꯥꯏꯔꯤꯗꯣ, ꯁꯤ ꯑꯩꯒꯤ ꯂꯛꯇ ꯂꯩꯕꯒꯤꯅꯦꯕ. ꯃꯤ ꯈꯨꯗꯤꯡꯃꯛ ꯇꯧꯗꯦ ꯍꯥꯏꯕ ꯅꯠꯇꯦ, ꯐꯪꯗꯦꯕ, ꯃꯇꯝ ꯂꯩꯇꯦꯕ, ꯑꯃꯁꯨꯡ ꯃꯥꯏ ꯊꯕꯛꯇꯨꯒꯤ ꯃꯇꯨꯡ ꯏꯟꯅ ꯆꯤꯟꯗꯅ ꯆꯠꯄ ꯊꯣꯛꯄ ꯅꯪꯗꯦꯕ. ꯁꯤꯗ ꯂꯣꯏꯅ ꯕꯤꯖꯤ ꯑꯣꯏꯅꯔꯤꯕ ꯉꯥꯛꯇꯅꯤ. ꯁꯣꯁꯤꯌꯦꯜ ꯃꯦꯗꯤꯌꯥ ꯀꯣꯟꯇꯦꯟ ꯀ꯭ꯔꯤꯌꯦꯇꯔ ꯑꯃ ꯑꯣꯏꯔꯨꯕꯅꯤꯅ ꯃꯤꯌꯥꯝꯗ ꯈꯪꯍꯟꯅꯤꯡꯉꯤ, ꯃꯌꯥꯝꯗ ꯑꯞꯗꯦꯠ ꯄꯤꯍꯟꯅꯤꯡꯉꯤ, ꯍꯥꯏꯕꯗꯤ ꯀꯣꯟꯅ ꯂꯥꯛꯄꯗ ꯁꯣꯏꯗꯅꯕ. ꯑꯗꯣ ꯍꯪꯕꯤꯌꯨ ꯅꯈꯣꯏꯒꯤ ꯑꯇꯣꯞꯄ ꯃꯤꯁꯤꯡꯗ, ꯁꯤꯗ ꯆꯠꯄ ꯊꯣꯛꯄ ꯐꯪꯕ꯭ꯔꯥ ꯈꯣꯠꯄ꯭ꯔꯥ, ꯅꯈꯣꯏ ꯈꯪꯕ ꯂꯩꯔꯒꯗꯤ ꯍꯥꯏꯔꯛꯀꯅꯤ. ꯃꯣꯏ ꯂꯥꯛ 1 2ꯅ ꯀꯣꯟꯅꯩ ꯑꯗꯣ. ꯑꯗꯣ ꯂꯥꯛ 1 2ꯒꯤ ꯖꯣꯕꯇꯨ ꯅꯪ ꯊꯤꯕ ꯃꯇꯝꯗ ꯁꯣꯏꯗꯅ ꯑꯗꯨꯝ ꯅꯉꯣꯟꯗ ꯀꯣꯟꯅ ꯗꯔꯀꯥꯔ ꯑꯣꯏꯔꯛꯀꯅꯦꯕ. 5 ꯐꯥꯎꯗꯤ ꯑꯗꯨꯝ ꯆꯪꯈꯤꯅꯤ. ꯅꯪꯅ ꯑꯐꯕ ꯖꯣꯕ, ꯅꯪꯅ ꯄꯥꯝꯂꯤꯕ ꯐꯤꯜꯗꯨ ꯊꯤꯔꯛꯀꯦꯅ ꯈꯜꯂꯗꯤ ꯁꯤꯒꯤ ꯄꯩꯁꯥꯁꯤ ꯊꯝꯗꯕ ꯁꯨꯡꯌꯥ ꯌꯥꯔꯛꯑꯣꯏ. ꯑꯗꯣ ꯃꯤꯒꯤ ꯔꯦꯐꯔꯦꯟꯁꯇ ꯅꯪꯒꯤ ꯈꯪꯅꯕ ꯆꯥꯅꯕ ꯂꯥꯛꯑꯒ ꯃꯥꯅ ꯒꯥꯏꯗ ꯇꯧꯕꯤꯔꯒ ꯇꯧꯈꯤꯕ ꯑꯣꯏꯔꯗꯤ ꯐ꯭ꯔꯤꯗ ꯑꯣꯏꯔꯁꯨ ꯐꯪꯈꯤꯅꯤ. ꯁꯤꯅꯤ ꯍꯥꯏꯅꯤꯡꯉꯤꯁꯦ. ꯁꯣ ꯚꯤꯗꯤꯑꯣꯁꯦ ꯏꯟꯐꯣꯔꯃꯦꯇꯤቭ ꯑꯣꯏꯕ ꯇꯥꯔꯗꯤ ꯁꯤꯌꯔ ꯇꯧꯕꯤꯔꯝꯃꯣ. ꯊꯦꯡꯛ ꯌꯨ.